ꯖꯤꯔꯤꯕꯥꯝ ꯍꯥꯌꯔ ꯁꯦꯀꯦꯟꯗꯔꯤ ꯁ꯭ꯀꯨꯜꯗ ꯍꯥꯡꯂꯤꯕ ꯔꯤꯂꯤꯐ ꯀꯦꯝꯞꯇ ꯆꯤꯐ ꯃꯤꯅꯤꯁꯇꯔ ꯌꯨꯝꯅꯥꯝ ꯈꯦꯝꯆꯥꯟꯅ ꯂꯨꯆꯤꯡꯗꯨꯅ ꯌꯦꯡꯁꯤꯟꯈ꯭ꯔꯦ꯫ ꯍꯥꯏꯔꯤꯕ ꯌꯦꯡꯁꯤꯟ ꯈꯣꯡꯆꯠ ꯑꯗꯨꯗ ꯖꯤꯔꯤꯕꯥꯝꯒꯤ MLA, chief secretary, home commissioner ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟ ꯖꯤꯔꯤꯕꯥꯝꯒꯤ ꯑꯣꯐꯤꯁꯤꯌꯦꯜꯁꯤꯡꯁꯨ ꯁꯔꯨꯛ ꯌꯥꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯍꯣꯝ ꯃꯤꯅꯤꯁꯇꯔ ꯑꯃꯤꯠ ꯁꯥꯍꯅ ꯏꯪ ꯇꯞꯄ ꯃꯅꯤꯄꯨꯔ ꯑꯃ ꯑꯣꯏꯅꯕꯒꯤꯗꯃꯛ ꯄꯤꯔꯛꯄ ꯄꯥꯎꯇꯥꯛ ꯃꯇꯨꯡ ꯏꯟꯅ ꯆꯠꯊꯈꯤꯕ ꯈꯣꯡꯆꯠ ꯑꯗꯨꯗ ꯃꯐꯝ ꯑꯗꯨꯗ ꯂꯩꯔꯤꯕ IDPꯁꯤꯡꯒ ꯑꯄꯦꯟ ꯄꯦꯟꯗ ꯋꯥꯐꯝꯁꯤꯡ ꯇꯥꯟꯅꯈꯤ ꯑꯃꯗꯤ ꯃꯈꯣꯏꯒꯤꯗꯃꯛ ꯗꯔꯀꯥꯔ ꯂꯩꯕꯁꯤꯡ ꯄꯤꯅꯅꯕ ꯍꯣꯠꯅꯔꯤꯕꯁꯤꯡ ꯌꯦꯡꯁꯤꯟꯈꯤ꯫ ꯈꯣꯡꯆꯠ ꯑꯗꯨꯗ ꯆꯤꯐ ꯃꯤꯅꯤꯁꯇꯔ ꯌꯨꯝꯅꯥꯝ ꯈꯦꯝꯆꯥꯟꯅ ꯃꯔꯤ ꯂꯩꯅꯕ ꯑꯣꯊꯣꯔꯤꯇꯤꯁꯤꯡꯗ ꯅꯣꯡꯃꯒꯤ ꯆꯪꯗꯕ ꯌꯥꯗ꯭ꯔꯕ ꯃꯔꯨꯑꯣꯏꯕꯁꯤꯡ, ꯂꯥꯏꯔꯤꯛ ꯂꯥꯏꯁꯨ, ꯑꯅꯥ ꯂꯥꯌꯦꯡ, ꯆꯦꯛꯁꯤꯟ ꯊꯧꯔꯥꯡ ꯈꯨꯗꯤꯡꯃꯛ ꯀꯝꯄ꯭ꯔꯣꯃꯥꯏꯁ ꯑꯃꯠꯇ ꯇꯧꯗꯅ ꯐꯪꯍꯟꯅꯕ ꯈꯪꯍꯟꯈꯤ꯫ ꯅꯥꯀꯟ ꯑꯃꯔꯣꯝꯗ, ꯁꯟ ꯕ꯭ꯂꯨꯃꯤꯡ ꯐ꯭ꯂꯥꯋꯔ ꯏꯪꯂꯤꯁ ꯁ꯭ꯀꯨꯜ, ꯀꯥꯂꯤꯅꯒꯔꯗ ꯍꯥꯡꯂꯤꯕ ꯍꯃꯔꯁꯤꯡꯅ ꯂꯩꯔꯤꯕ ꯔꯤꯂꯤꯐ ꯀꯦꯝꯞꯇꯁꯨ ꯆꯠꯇꯨꯅ ꯍꯃꯔ IDPꯁꯤꯡꯒ ꯎꯅꯈꯤ ꯑꯃꯗꯤ ꯃꯁꯥ ꯃꯁꯥꯒꯤ ꯌꯨꯝꯗ ꯍꯟꯖꯤꯟꯍꯟꯒꯅꯤ ꯑꯃꯗꯤ ꯑꯊꯨꯕꯗ ꯏꯪ ꯇꯞꯄ ꯄꯨꯔꯛꯅꯕ ꯍꯣꯠꯅꯒꯅꯤ ꯍꯥꯏꯕꯒꯤ ꯊꯥꯖꯕ ꯆꯤꯐ ꯃꯤꯅꯤꯁꯇꯔꯅ IDPꯁꯤꯡꯗ ꯄꯤꯈꯤ꯫